Asum tawna tolin mama amadi lusina metpa nopa metpado hauna sarami matama sida amaramdana kamdauri makhoi khol thangnabada leiriba tolhanogi mayum mado ngasidi mahok sage iman manadabagum kariguma amadi taw tawi tolhangi masanupa ani samjaya amadi atombadasu yumda lengdana dumak leiri thabak chathogadaba kaya leirabasu mapagi anabasina maram oi chathokpa ngamlamdi samjayna mahaki nupibu ying asumna hairami tabra ngasi numisi kariguma amadi itaw tawriko isa sida mahok saga manadabago nakhoshu jaksina layu babasi sanagadabani ko aibu thabak amadi satningmani khangdi satgadaba thabak pudi yamna lei adobu ngasidi phana satninglabasu satpiyadi inaukton nangsuni hairibasi nangsu thabak chathokadaba leirabasu ibungo babasina masa sianai layong khangdana naraga leiri aduna ibungo handang maraga se sinlinaw yumdagi mapal thokpa yadi ko mahaki manaw nupa aduna tadana haiba adumak nanaw na itjagi adubu tada aikhoigi babagi masa si khara safarabadi mari amaiba tolena solamba ising asambadu thakpadagi masa si lengba khotpa ngamamdaba phaigai singna leirambado haujikti khara komthorakli yem aikhoigi babasi wangang masu soli mali ngamlabani aduda sunati haiba khotpa nomba khotpa loina mangamli ka hena nungsa thibasu tawbiganu samjaina adubu ibungo ngasigi numi asi nayambaigi sada mahoksaga iman manadaba kariguma mudi phauido amabu ore aikhoi yumda lengdana laigadabani aina hairibasini ko matamasida mapalomdagi sauba amadi tomaldo lakau khorei ta samjai leibro leirabadi amukta thokpiro samjai su afing afai oi parap thoklei inauksa nakhoi laklabra akakhalo imung de hekta maksang pabasu masa khara fari nakhoi na lakli basibu kari haye haibano makhoi ani adu wangang di parap imung de sangai aduga tolhangi kada phida tharibado maduda ngek launa famthakri tomalna eta samjai ai khoi na laksari basi mamagi ana basi sum hangba laksabnida mamana fari hairabadi ai khoshi wakhal nungai jari ai khoshi mamga tananing khara leibani adubu mamagi haksangi pyo masina fattabasida ai khoshi kai na hangbadi ngamdri tanagadabasu ngamdri saubana ta samjai nanaw kariguma mata hangjagi tadana warawdi tawbiganu samjaina hekta hanguni kaidobi warawduno ina oina hangbabo saubana ta samjai kanu khagi ine laikhitabado ini bele hatak laikhitabado madu kanana karigidamak tawkhibano maram sabsaba adudi tada hoina khanglabra samjai adu maithong adu maksili aduga nakhoina hanglibasi khangi maram adu ai khoina khangli asi harakpala sauba mi to malado humang anapi kangkhri masa do maklak nikpa ma yauksila i kirup yengnei samjai na makha thara i ai khoi khanglabani ai khoi ma do masa mathana sijabadi oirangwadaba mandi adubu hinkola sida leiba temu laimu fatabana selaga hat soidana oirini masine khoina khangliba babana masa farabadi inkhol nungda leiba fataba lai singasi losina bagida makhotnabani wahai kya si harakpada tomala madi sawdo nena tai aduga sora sangmu hontoklaga tomal na hai i ta samjai hai su haibani khangdi ta do hegi inkhol si tinmu lai mu fatabadi kharadi adumak selangwada mari sawbana amuk pangsilai mani itaunu haibsu haibani ta do hegi inkhol si isuk sui yem mamangi inkhol matonda napi na pik thangoi lek hena wang na hauri basi ata do hoina sanglabadi masi amuk tang haidok piraga amana masing nang tharabasu madu tawrabadi tinmu lai mu seli basi soidna maki phagani khallido samjai sor asang mo hondok laga sumi inaw sing haiba nayamo khoi chataba yadaba thaba khara pairuri maramaduna inkhol sangballasi nongmata su yangsin mangam khidabani ai khoigi iral haibutuni nima da su laibak thiban haujikti aroiba oikhredo adona khoyani lakpadi na khoyani karigumba ma haining budi malida sumnagi anaba hangba lakpadi mandi tomal do wala lilali tawrega ta samjai haining badi lai
ꯑꯗꯣ ꯑꯁꯤꯗ ꯍꯥꯏꯕꯗꯤ ꯅꯨꯡꯉꯥꯏꯇ꯭ꯔꯤ ꯑꯁꯣꯝ ꯇꯥ ꯁꯝꯖꯥꯏ ꯃꯅꯤꯡꯂꯣꯝꯗ ꯑꯃꯨꯛꯇ ꯂꯥꯛꯄꯤꯌꯨ ꯃꯥꯃꯁꯨ ꯏꯁꯥ ꯉꯝꯗꯅ ꯂꯩꯔꯤꯕꯅꯤ ꯑꯩꯅ ꯍꯥꯏꯗꯣꯏ ꯋꯥꯁꯤ ꯃꯥꯃꯅ ꯇꯥꯔꯕꯗꯤ ꯍꯛꯆꯥꯡꯒꯤ ꯐꯤꯕꯝ ꯑꯁꯤ ꯍꯦꯟꯅ ꯁꯣꯛꯆꯤꯜꯂꯛꯀꯅꯤ ꯈꯜꯂꯤꯔꯣ ꯁꯝꯖꯥꯏꯅ ꯑꯗꯨꯗꯤ ꯂꯥꯛꯑꯣ ꯑꯁꯣꯝ ꯃꯅꯤꯡ ꯑꯗꯣꯝꯗ ꯊꯣꯛꯑꯁꯤ ꯃꯈꯣꯏ ꯑꯍꯨꯝ ꯑꯗꯨ ꯃꯅꯤꯡ ꯑꯗꯣꯝꯗ ꯊꯣꯛꯂꯛꯏ ꯁꯝꯖꯥꯏꯒꯤ ꯅꯨꯄꯤ ꯑꯃꯗꯤ ꯃꯅꯥꯎ ꯅꯨꯄꯥꯒꯤ ꯅꯨꯄꯤ ꯃꯅꯥꯎ ꯅꯨꯄꯥ ꯃꯈꯣꯏꯁꯤꯡ ꯑꯗꯨꯅ ꯃꯌꯥꯏ ꯀꯥꯗ ꯋꯥ ꯇꯥꯟꯅꯒꯗꯕ ꯀꯌꯥ ꯑꯃꯁꯨ ꯇꯥꯟꯅꯖꯔꯤ ꯃꯅꯤꯡꯗ ꯊꯣꯛꯂꯛꯄꯒ ꯇꯣꯃꯥꯜ ꯑꯃꯗꯤ ꯆꯥꯎꯕꯗꯣ ꯃꯅꯤꯡꯒꯤ ꯑꯀꯣꯏꯕꯗꯣ ꯀꯣꯏꯌꯦꯡ ꯌꯦꯡꯉꯤ ꯇꯣꯃꯥꯜꯅ ꯍꯥꯏꯔꯛꯏ ꯇꯥ ꯁꯝꯖꯥꯏ ꯑꯩꯅ ꯍꯥꯏꯗꯣꯏ ꯋꯥꯁꯤ ꯅꯈꯣꯏ ꯑꯀꯤꯕꯗꯤ ꯄꯣꯛꯀꯅꯨꯀꯣ ꯑꯩꯈꯣꯏꯅ ꯁꯦꯝꯖꯤꯟ ꯁꯥꯖꯤꯜꯂꯒ ꯍꯥꯏꯕ ꯋꯥꯗꯤ ꯅꯠꯇꯦ ꯉꯔꯥꯡꯁꯤ ꯇꯥ ꯁꯝꯖꯥꯏ ꯍꯣꯏꯗ ꯑꯩꯈꯣꯏ ꯂꯥꯛꯑꯝꯃꯤꯗꯅ ꯃꯗꯨꯗꯒꯤ ꯑꯩꯈꯣꯏ ꯌꯨꯝꯗ ꯍꯜꯂꯕꯁꯨ ꯅꯨꯃꯤꯗꯥꯡꯒꯤ ꯃꯇꯝꯗ ꯑꯍꯤꯡ ꯅꯨꯡꯁꯣꯏꯕ ꯏꯅꯦꯒꯤ ꯑꯁꯤꯕꯒꯤ ꯁꯛꯐꯝ ꯑꯗꯨ ꯑꯗꯨꯃꯛ ꯎꯗꯨꯅꯇ ꯂꯩꯔꯤ ꯈꯪꯗꯦ ꯑꯩꯈꯣꯏꯅ ꯍꯥꯏꯔꯤꯕ ꯋꯥꯁꯤ ꯇꯥꯗꯅꯗꯤ ꯁꯦꯔꯥꯟ ꯇꯨꯔꯥꯟ ꯈꯟꯕꯤꯒꯅꯨꯀꯣ ꯑꯩꯈꯣꯏꯅ ꯇꯧꯕ ꯑꯗꯨꯃꯛ ꯍꯥꯏꯕꯅꯤ ꯑꯍꯩꯕ ꯑꯃꯥꯏꯕ ꯑꯃ ꯌꯦꯡꯂꯒ ꯃꯁꯤ ꯄꯨꯝꯅꯃꯛ ꯑꯁꯤ ꯐꯅꯕ ꯑꯃꯨꯛꯇꯪꯗꯤ ꯍꯣꯠꯅꯕꯤꯌꯨꯗꯣ ꯀꯨꯏꯁꯤꯜꯂꯛꯂꯕꯗꯤ ꯈꯨꯗꯣꯡꯊꯤꯕ ꯍꯥꯏꯕꯁꯤꯗꯤ ꯇꯝꯕ ꯉꯝꯕ ꯅꯠꯇꯦꯗꯣ ꯇꯣꯃꯥꯜꯒꯤ ꯋꯥꯍꯩꯗꯨꯗ ꯁꯝꯖꯥꯏ ꯑꯗꯣ ꯃꯁꯥꯗ ꯆꯤꯡꯅꯕ ꯑꯃꯗꯤ ꯈꯪꯄꯣꯛ ꯄꯣꯛꯂꯛꯏ ꯃꯍꯥꯛꯀꯤ ꯋꯥꯈꯜꯗ ꯑꯁꯨꯝꯅ ꯈꯜꯂꯤ ꯃꯍꯥꯛꯅ ꯍꯥꯏꯔꯤꯕꯁꯤꯕꯨ ꯑꯩꯈꯣꯏꯒꯤ ꯏꯃꯥ ꯂꯩꯈꯤꯗꯕꯗꯨꯗꯤ ꯃꯈꯣꯏ ꯌꯥꯎꯕ ꯂꯥꯛꯈꯤꯕ ꯅꯠꯇꯦ ꯑꯗꯨꯒ ꯑꯩꯈꯣꯏꯒꯤ ꯏꯃꯥꯒꯤ ꯑꯁꯤꯕ ꯃꯥꯏꯊꯣꯡ ꯑꯁꯤꯕ ꯁꯛꯇꯝ ꯑꯗꯨ ꯎꯗꯨꯅꯇ ꯂꯩꯔꯤ ꯍꯥꯏꯁꯤꯕꯨ ꯃꯈꯣꯏꯁꯤ ꯋꯥ ꯑꯃꯗꯤ ꯃꯅꯨꯡꯗ ꯂꯣꯠꯂꯤ ꯆꯥꯎꯕꯅ ꯑꯃꯨꯛ ꯈꯪꯉꯥꯏ ꯈꯪꯖꯤꯟ ꯍꯥꯏꯔꯛꯏ ꯇꯥꯗ ꯏꯇꯥꯎꯅ ꯍꯥꯏꯔꯤꯕꯁꯤ ꯌꯥꯝꯅ ꯆꯨꯝꯃꯤ ꯏꯅꯦꯒꯤ ꯁꯤꯔꯝꯗꯥꯏꯒꯤ ꯃꯥꯏꯊꯣꯡ ꯑꯗꯨ ꯑꯗꯨꯃꯛ ꯑꯩꯈꯣꯏꯗ ꯇꯠꯇꯅ ꯎꯍꯜꯂꯦ ꯏꯃꯨꯡꯗ ꯑꯣꯏꯔꯣ ꯃꯄꯥꯜꯗ ꯑꯣꯏꯔꯣ ꯃꯝꯁꯤꯜꯂꯛꯂꯕꯗꯤ ꯑꯩꯈꯣꯏ ꯑꯅꯤ ꯃꯄꯥꯜ ꯊꯣꯛꯄ ꯉꯝꯗ꯭ꯔꯕꯅꯤ ꯉꯔꯥꯡꯗꯒꯤ ꯈꯤꯛ ꯍꯦꯟꯈ꯭ꯔꯦ ꯃꯈꯣꯏ ꯑꯅꯤꯒꯤ ꯊꯋꯥ ꯁꯥꯗꯅ ꯈꯟꯊꯔꯨꯗꯅ ꯍꯥꯏꯔꯛꯄ ꯋꯥ ꯑꯁꯤꯗ ꯁꯝꯖꯥꯏꯗꯣ ꯆꯤꯡꯅꯕ ꯑꯁꯨꯝ ꯍꯦꯜꯂꯛꯏ ꯃꯥꯏꯊꯣꯡ ꯑꯗꯨ ꯁꯧꯔꯥꯡꯅꯅ ꯑꯃꯨꯛ ꯁꯝꯖꯥꯏꯅ ꯃꯈꯣꯏ ꯑꯅꯤ ꯑꯗꯨꯒꯤ ꯃꯑꯣꯡ ꯌꯦꯡ ꯑꯁꯨꯝꯅ ꯍꯥꯏꯔꯛꯏ ꯅꯈꯣꯏ ꯑꯅꯤꯅ ꯍꯥꯏꯔꯤꯕꯁꯤ ꯆꯨꯝꯗꯤ ꯆꯨꯝꯂꯤꯀꯣ ꯑꯗꯨꯒ ꯀꯔꯝꯅꯅꯣ ꯅꯍꯥꯟ ꯃꯈꯩꯗꯤ ꯑꯩꯈꯣꯏꯒꯤ ꯏꯃꯥꯒꯤ ꯁꯛꯇꯝꯗ ꯅꯈꯣꯏꯅ ꯎꯗ꯭ꯔꯒ ꯉꯔꯥꯡ ꯅꯍꯥꯟꯅꯁꯤ ꯅꯈꯣꯏꯅ ꯎꯔꯦ ꯍꯥꯏꯔꯤꯁꯤꯕꯣ ꯇꯣꯃꯥꯜꯅ ꯑꯃꯨꯛ ꯏꯄꯪ ꯄꯪꯈꯩ ꯈꯟꯊꯔꯨꯕ ꯇꯧꯗꯨꯅ ꯈꯨꯝꯃꯛꯏ ꯅꯍꯥꯟ ꯃꯈꯩꯁꯨ ꯑꯗꯨꯃꯛ ꯃꯪꯗ ꯍꯥꯗꯗꯤ ꯎꯏ ꯀꯨꯏꯔꯦ ꯑꯗꯨꯅ ꯑꯩ ꯃꯄꯥꯜ ꯊꯣꯛꯄꯁꯨ ꯉꯝꯈꯤꯗ꯭ꯔꯕꯅꯤ ꯑꯩꯗ ꯅꯠꯇꯦ ꯏꯇꯥꯎ ꯆꯥꯎꯁꯨ ꯃꯉꯥꯏ ꯉꯔꯥꯡ ꯑꯁꯤꯗ ꯂꯥꯛꯑꯝꯕꯗꯣ ꯃꯗꯨꯗꯒꯤ ꯈꯪꯍꯦꯟ ꯍꯦꯟꯖꯤꯜꯂꯛꯏꯕꯅꯤ ꯑꯗꯣ ꯏꯌꯥꯝꯕ ꯑꯩꯈꯣꯏ ꯑꯅꯤꯁꯨ ꯊꯕꯛ ꯈꯔ ꯂꯩꯍꯧꯔꯤ ꯆꯠꯂꯒꯦ ꯋꯥꯍꯩ ꯀꯌꯥꯁꯤ ꯍꯥꯏ ꯇꯣꯃꯥꯜ ꯑꯃꯗꯤ ꯆꯥꯎꯕꯗꯣ ꯋꯥ ꯃꯈꯥ ꯇꯥꯔꯝꯗꯦ ꯑꯗꯨꯃꯛ ꯒꯝ ꯃꯃꯥꯡ ꯊꯣꯡ ꯑꯗꯣꯝꯗ ꯊꯣꯛꯈ꯭ꯔꯤ ꯊꯣꯡꯒꯥꯜ ꯇꯝꯅ ꯊꯣꯛꯈꯤꯔꯝꯃꯤ ꯁꯝꯖꯥꯏꯗꯣ ꯃꯁꯥꯗ ꯁꯥꯎꯅꯤꯡꯕ ꯑꯃꯗꯤ ꯄꯣꯛꯏ ꯑꯗꯨꯕꯨ ꯑꯄꯪ ꯊꯧꯅꯥ ꯐꯨꯗꯣꯛ ꯃꯇꯥꯡ ꯆꯥꯗꯅ ꯀꯔꯝꯅꯗꯤ ꯅꯈꯣꯏꯅ ꯍꯥꯠꯄ ꯑꯣꯏꯔꯝꯒꯅꯤ ꯍꯥꯏꯗꯅ ꯍꯤꯡꯅꯝ ꯅꯝꯂꯨꯒꯅꯤ ꯃꯍꯥꯛꯁꯨ ꯇꯟꯖꯥ ꯆꯥꯕ ꯆꯞ ꯆꯥꯕꯁꯤ ꯈꯪꯂꯒꯦ ꯍꯥꯏꯗꯨꯅ ꯂꯦꯞꯈ꯭ꯔꯤ ꯑꯁꯨꯝꯅ ꯁꯝꯖꯥꯏ ꯑꯗꯣ ꯃꯃꯥ ꯂꯩꯈꯤꯗꯕꯒꯤ ꯃꯦꯁꯤ ꯑꯗꯨꯒꯤ ꯃꯇꯥꯡꯗ ꯇꯣꯃꯥꯜ ꯑꯃꯗꯤ ꯆꯥꯎꯕꯗ ꯆꯤꯡꯅꯕ ꯑꯗꯣ ꯑꯁꯨꯝ ꯍꯦꯟꯒꯠꯂꯛꯏ ꯑꯗꯨꯕꯨ ꯃꯔꯝ ꯑꯁꯤꯒꯤ ꯃꯇꯥꯡꯗ ꯏꯃꯨꯡ ꯃꯅꯨꯡꯒꯤ ꯃꯤꯑꯣꯏꯁꯤꯡꯗꯗꯤ ꯍꯥꯏꯗꯣꯛꯈꯤꯗꯦ ꯑꯁꯨꯝꯕ ꯑꯁꯦꯡꯕꯗꯣ ꯃꯍꯥꯛꯅ ꯍꯥꯟꯅ ꯈꯪꯂꯒꯦ ꯍꯥꯏꯗꯅ ꯑꯗꯨꯃꯛ ꯅꯤꯡꯖꯔꯒ ꯂꯩꯔꯤ ꯑꯃꯔꯣꯝꯗꯅ ꯀꯝꯗꯧꯔꯤ ꯅꯨꯡꯊꯤꯜꯒꯤ ꯃꯇꯝꯁꯤꯗ ꯗꯥꯝꯌꯥꯊꯦꯜ ꯈꯨꯜꯗꯅꯤ ꯈꯨꯂꯥꯛꯄꯤꯗꯤ ꯉꯁꯤꯗꯤ ꯃꯁꯥꯗꯣ ꯋꯥꯈꯜ ꯈꯔ ꯅꯨꯡꯉꯥꯏꯊꯣꯛꯄꯒꯨꯝ ꯃꯥꯏꯊꯣꯡ ꯑꯗꯨ ꯃꯣꯃꯣꯟ ꯑꯣꯏ ꯅꯍꯥꯟ ꯃꯈꯩꯗꯤ ꯅꯨꯡꯁꯨꯛ ꯅꯨꯡꯖꯥꯅꯗꯨꯅꯗ ꯂꯩꯕꯅꯤ ꯑꯗꯨꯕꯨ ꯉꯁꯤꯗꯤ ꯋꯥꯈꯜꯗ ꯃꯔꯝ ꯆꯥꯗꯅ ꯅꯨꯡꯉꯥꯏꯕ ꯑꯃ ꯐꯥꯎꯔꯛꯏ ꯄꯨꯀꯣꯛ ꯑꯍꯨꯝ ꯑꯗꯨꯁꯨ ꯃꯍꯥꯛꯀꯤ ꯃꯅꯥꯛꯇ ꯉꯟꯇꯥꯅ ꯂꯥꯛꯂꯤ ꯊꯥꯏꯃꯩꯒ ꯊꯥꯔꯒ ꯍꯧꯖꯤꯛ ꯂꯩꯔꯤꯕꯁꯤ ꯄꯨꯀꯣꯛ ꯃꯔꯤꯅꯤ ꯊꯥꯏꯃꯩꯅ ꯅꯨꯄꯤ ꯄꯨꯀꯣꯛꯅꯤ ꯑꯗꯨꯒ ꯑꯍꯨꯝ ꯑꯗꯨꯅ ꯅꯤꯄꯥ ꯉꯥꯛꯇ ꯑꯣꯏꯔꯝꯃꯤ ꯈꯨꯂꯥꯛꯄꯤꯒꯤ ꯃꯃꯣꯟ ꯅꯣꯛꯄ ꯃꯥꯏꯊꯣꯡ ꯑꯗꯨ ꯎꯕꯗ ꯊꯥꯏꯃꯩ ꯑꯗꯨ ꯃꯍꯥꯛꯁꯨ ꯍꯔꯥꯎꯖꯕ ꯑꯃꯗꯤ ꯄꯣꯛꯏ ꯈꯨꯂꯥꯛꯄꯤꯕꯨ ꯌꯦꯡ ꯑꯁꯨꯝꯅ ꯍꯪꯖꯔꯛꯏ ꯈꯨꯂꯥꯛꯄꯤ ꯉꯁꯤꯗꯤ ꯈꯨꯂꯥꯛꯄꯤꯒꯤ ꯃꯥꯏꯊꯣꯡ ꯑꯁꯤ ꯃꯃꯣꯟ ꯃꯤꯅꯣꯛꯄ ꯇꯝꯃꯤꯗ ꯀꯔꯤ ꯅꯨꯃꯤꯠꯄꯨ ꯑꯣꯏꯔꯕꯅꯣ ꯑꯗꯨ ꯈꯨꯂꯥꯛꯄꯤ ꯍꯥꯏꯁꯨ ꯍꯥꯏꯕꯅꯤ ꯑꯩꯗꯤ ꯉꯁꯤꯁꯤ ꯊꯦꯡꯅꯒ ꯂꯥꯛꯄꯅꯤ ꯈꯪꯖꯍꯧꯗ꯭ꯔꯤ ꯉꯔꯥꯡꯒꯤ ꯃꯈꯣꯏ ꯃꯄꯜꯗꯣ ꯉꯁꯥꯏꯅ ꯃꯌꯨꯝꯗ ꯍꯟꯈ꯭ꯔꯕꯔꯥ ꯅꯠꯇ꯭ꯔꯒꯅ ꯃꯈꯣꯏꯒꯤ ꯐꯤꯕꯝꯗꯣ ꯈꯔ ꯐꯒꯠꯈꯤꯕꯒ ꯌꯥꯎꯔꯕ꯭ꯔꯣ ꯍꯥꯏꯁꯦ ꯊꯥꯏꯃꯩ ꯃꯈꯣꯏ ꯃꯄꯜ ꯑꯗꯣ ꯈꯔꯗꯤ ꯐꯒꯠꯈ꯭ꯔꯦ ꯑꯗꯨ ꯃꯈꯣꯏꯒꯤ ꯃꯊꯕꯥꯛꯇ ꯇꯥꯈꯤꯕ ꯁꯒꯣꯜꯒꯤ ꯈꯣꯡꯒꯨꯜ ꯑꯗꯣ ꯑꯗꯨꯗꯤ ꯑꯗꯨꯃꯛ ꯃꯌꯦꯛ ꯁꯦꯡꯅ ꯇꯥꯈꯤꯕꯅꯤ ꯉꯁꯥꯏ ꯉꯟꯇꯥꯅ ꯑꯗꯨꯃꯛ ꯍꯟꯈ꯭ꯔ ꯄꯣꯠꯅꯤꯗ ꯃꯌꯨꯝꯗ ꯈꯪꯗꯦ ꯉꯁꯤ ꯅꯨꯃꯤꯠꯁꯤ ꯋꯥꯈꯜꯁꯤ ꯏꯅꯨꯡ ꯅꯨꯡꯉꯥꯏꯕꯒꯨꯝ ꯃꯔꯝ ꯆꯥꯗꯅ ꯇꯧꯏ ꯉꯁꯤ ꯈꯛꯇ ꯃꯉꯥꯏꯔꯤ ꯑꯩꯒꯤ ꯋꯥꯈꯜꯗ ꯑꯁꯨꯝꯅ ꯅꯨꯡꯉꯥꯏꯕ ꯄꯣꯛꯂꯤꯕꯁꯤ ꯀꯨꯏꯔꯦ ꯑꯩꯒꯤ ꯏꯄꯨꯔꯣꯏꯕꯗꯣ ꯃꯍꯥꯛꯅ ꯂꯩꯈꯤꯗꯕꯗꯒꯤ ꯋꯥꯈꯜ ꯑꯁꯤ ꯅꯣꯡꯃꯇꯁꯨ ꯅꯨꯡꯉꯥꯏ ꯍꯥꯏꯕ ꯐꯥꯎ ꯐꯪꯈꯤꯗ꯭ꯔꯕꯅꯤ ꯅꯨꯄꯥ ꯄꯨꯀꯣꯛ ꯑꯍꯨꯝ ꯑꯗꯨꯒꯤ ꯃꯅꯨꯡ ꯄꯨꯀꯣꯛ ꯑꯃꯅ ꯈꯨꯂꯥꯛꯄꯤꯅ ꯉꯁꯤ ꯋꯥꯈꯜ ꯅꯨꯡꯉꯥꯏꯕꯁꯤꯗꯤ ꯑꯩꯈꯣꯏꯅ ꯈꯟꯅꯒꯗꯕ ꯋꯥ ꯑꯁꯤ ꯈꯟꯅꯕꯗ ꯃꯥꯏ ꯄꯥꯛꯀꯗꯕ ꯃꯪꯒꯣꯜ ꯑꯣꯏꯒꯗꯕꯗꯣ ꯃꯥꯜꯂꯤꯗ ꯑꯗꯨꯗꯤ ꯈꯨꯂꯥꯛꯄꯤ ꯈꯨꯜ ꯑꯁꯤꯗ ꯑꯩꯈꯣꯏꯅ ꯍꯧꯖꯤꯛ ꯑꯋꯥꯅ ꯇꯥꯍꯜꯂꯤꯕ ꯈꯨꯟꯖꯥ ꯃꯤꯌꯥꯝꯅ ꯃꯤꯄꯥꯏ ꯊꯄꯥꯏꯕ ꯑꯣꯏꯔꯤꯕꯁꯤ ꯑꯇꯩ ꯀꯅꯥꯃꯠꯇ ꯅꯠꯇ꯭ꯔꯤ
ꯄꯥꯏꯇꯤ ꯃꯍꯥ ꯈꯛꯇ ꯉꯥꯏꯔꯕꯅꯤꯗꯣ ꯑꯗꯨꯒ ꯁꯒꯣꯜ ꯑꯃ ꯂꯃꯥꯡ ꯑꯁꯤꯗ ꯂꯩ ꯍꯥꯏꯔꯤꯕꯗꯨꯅ ꯃꯗꯨꯗꯤ ꯑꯈꯪ ꯑꯍꯩ ꯑꯃꯥꯏꯕ ꯑꯃ ꯇꯧꯗ꯭ꯔꯕꯗꯤ ꯃꯤꯆꯝ ꯑꯩꯈꯣꯏꯅ ꯍꯦꯛꯇ ꯌꯦꯡꯕ ꯉꯝꯕ ꯅꯠꯇꯦꯗꯣ ꯃꯗꯨꯒꯤꯗꯤ ꯑꯩꯈꯣꯏꯅ ꯊꯤꯕ ꯌꯥꯕ ꯊꯤꯅꯕ ꯍꯣꯠꯅꯔꯤꯕꯅꯤ ꯉꯔꯥꯡ ꯅꯨꯃꯤꯠꯁꯤꯗꯒꯤ ꯍꯧꯔꯕꯅꯤ ꯈꯨꯜꯒꯤ ꯌꯨꯝꯊꯣꯡ ꯈꯨꯗꯤꯡ ꯆꯪꯗꯅ ꯑꯩꯈꯣꯏꯅ ꯀꯨꯞꯁꯦꯟ ꯁꯦꯟꯅꯗꯨꯅ ꯑꯍꯩꯕ ꯑꯃꯥꯏꯕ ꯑꯃꯥꯏꯕꯤꯕꯨ ꯂꯩꯕ꯭ꯔꯥ ꯍꯥꯏꯗꯅ ꯑꯗꯨꯕꯨ ꯍꯧꯖꯤꯛ ꯐꯥꯎꯕꯗꯤ ꯃꯗꯨꯒꯤ ꯃꯃꯤ ꯇꯥꯕ ꯐꯪꯗ꯭ꯔꯤ ꯈꯨꯂꯥꯛꯄꯤꯅ ꯆꯨꯝꯃꯤ ꯈꯨꯜꯒꯤ ꯂꯝꯄꯥꯛꯇ ꯂꯩꯔꯤꯕ ꯁꯒꯣꯜ ꯑꯗꯨꯗꯤ ꯃꯗꯨꯒꯤ ꯃꯔꯝꯗꯤ ꯑꯩꯈꯣꯏꯅ ꯈꯪꯕ ꯅꯠꯇꯦ ꯑꯗꯨꯒ ꯈꯨꯜ ꯑꯁꯤꯕꯨ ꯑꯋꯥꯅ ꯇꯥꯍꯜꯂꯤꯕ ꯄꯥꯏꯇꯤ ꯑꯗꯣ ꯃꯍꯥꯛ ꯈꯛꯇꯃꯛ ꯉꯥꯏꯔꯕꯅꯤ ꯍꯧꯖꯤꯛꯇꯤ ꯑꯩꯈꯣꯏ ꯃꯍꯥꯛꯀꯤ ꯊꯣꯏꯅ ꯅꯨꯡꯁꯥ ꯊꯤꯕ ꯂꯩꯇꯕꯅ ꯐꯔꯕ꯭ꯔꯥ ꯈꯜꯂꯤ ꯑꯩꯈꯣꯏꯅ ꯊꯤꯕ ꯌꯥꯕ ꯊꯤꯔꯤꯕꯗꯨ ꯃꯉꯥꯏꯔꯦ ꯈꯨꯜ ꯑꯁꯤꯒꯤ ꯑꯀꯣꯏꯕꯗ ꯑꯃꯗꯤ ꯈꯨꯜ ꯑꯁꯤꯗꯁꯨ ꯃꯍꯥꯛꯀꯤ ꯁꯪꯖꯐꯝ ꯄꯤꯔꯝꯒꯗꯕ ꯀꯅꯥ ꯂꯩꯇꯦ ꯑꯀꯣꯏꯕꯗꯁꯨ ꯑꯩꯈꯣꯏꯅ ꯊꯤꯕꯗ ꯐꯪꯕ ꯀꯧꯕ ꯂꯩꯈꯤꯗ꯭ꯔꯕꯅꯤ ꯉꯁꯤꯗꯒꯤ ꯃꯍꯥꯛꯀꯤ ꯍꯤꯔꯝ ꯑꯗꯣ ꯊꯨꯞꯁꯤꯟꯅꯕ ꯇꯧꯔꯁꯤ ꯑꯩꯈꯣꯏꯒꯤ ꯑꯐ ꯅꯨꯡꯉꯥꯏ ꯈꯨꯜ ꯑꯁꯤ ꯀꯔꯝꯅ ꯆꯥꯎꯈꯠꯀꯅꯤ ꯍꯥꯏꯕꯗꯣ ꯃꯗꯣꯝꯗ ꯑꯣꯏꯅ ꯈꯟꯅꯔꯁꯤ ꯈꯨꯂꯥꯛꯄꯤꯒꯤ ꯋꯥꯈꯜ ꯍꯣꯡꯂꯛꯄꯁꯤ ꯎꯕꯗ ꯃꯈꯣꯏ ꯃꯌꯥꯝꯅꯁꯨ ꯍꯔꯥꯎꯕ ꯅꯨꯡꯉꯥꯏꯕ ꯑꯃꯗꯤ ꯄꯣꯛꯏ ꯃꯈꯣꯏꯁꯨ ꯈꯟꯖꯔꯤꯕꯅꯤ ꯃꯈꯣꯏꯅ ꯊꯤꯕ ꯌꯥꯕ ꯊꯤꯔꯕꯁꯨ ꯄꯥꯏꯇꯤ ꯑꯗꯣ ꯐꯪꯕ ꯀꯧꯕ ꯂꯩꯈꯤꯗ꯭ꯔꯕꯗ ꯃꯍꯥꯛ ꯁꯣꯏꯗꯅ ꯁꯤꯔꯝꯂꯒꯅꯤ ꯎꯃꯪꯗ ꯂꯩꯕ ꯁꯥ ꯀꯩꯅ ꯁꯣꯏꯗꯅ ꯆꯥꯔꯝꯂꯒꯅꯤ ꯃꯁꯤ ꯈꯛꯇꯅꯤ ꯃꯈꯣꯏ ꯃꯌꯥꯝꯅ ꯈꯟꯅꯔꯤꯕꯁꯤ ꯀꯔꯝꯕ ꯐꯤꯕꯝꯗ ꯂꯩꯔꯝꯒꯅꯤ ꯍꯤꯡꯂꯝꯈꯤꯅꯤ ꯂꯩꯔꯝꯈꯤꯅꯤ ꯍꯥꯏꯕꯗꯤ ꯑꯃꯠꯇ ꯈꯜꯂꯝꯗꯦ ꯑꯗꯨꯅ ꯃꯈꯣꯏꯁꯤꯡ ꯑꯗꯣ ꯉꯁꯤꯒꯤ ꯅꯨꯃꯤꯠꯇꯒꯤ ꯄꯥꯏꯇꯤꯒꯤ ꯋꯥꯈꯜ ꯃꯊꯥ ꯁꯥꯔꯝꯕꯗꯣ ꯀꯣꯛꯊꯛꯇꯒꯤ ꯊꯥꯡꯊꯈꯤꯕꯒꯨꯝ ꯊꯣꯛꯂꯤ ꯑꯃꯔꯣꯝꯗꯅ ꯀꯝꯗꯧꯔꯤ ꯇꯝꯌꯥꯊꯦꯜ ꯈꯨꯜ ꯑꯁꯤꯃꯛꯇꯗ ꯂꯩꯈꯤꯗ꯭ꯔꯕ ꯂꯨꯡꯂꯥ ꯍꯣꯏꯒꯤ ꯌꯨꯝꯊꯪꯅꯅ ꯂꯩꯕ ꯀꯥꯔꯣꯡ ꯍꯣꯏꯒꯤ ꯃꯌꯨꯝꯗꯅꯤ ꯀꯥꯔꯣꯡꯗꯣ ꯃꯍꯥꯛꯅ ꯉꯁꯥꯏ ꯑꯌꯨꯛꯇ ꯎꯈꯤꯕ ꯃꯈꯣꯏ ꯃꯄꯜꯒꯤ ꯊꯕꯥꯛꯇ ꯁꯒꯣꯜꯒꯤ ꯈꯨꯡꯒꯨꯜ ꯇꯥꯈꯤꯕ ꯎꯈꯤꯕꯗꯣ ꯃꯗꯨꯁꯤꯡ ꯑꯗꯨ ꯃꯃꯤꯠꯇ ꯑꯗꯨꯃꯛ ꯁꯪꯁꯪꯅ ꯎꯗꯨꯅꯇ ꯂꯩꯔꯤ ꯈꯨꯡꯒꯨꯜꯁꯤꯡ ꯑꯗꯨ ꯎꯕꯗ ꯃꯃꯥꯡꯒꯤ ꯃꯇꯝꯗ ꯃꯍꯥꯛꯅ ꯂꯥꯏꯁꯣꯟ ꯇꯤꯟꯁꯣꯟ ꯀꯌꯥꯒꯤ ꯂꯥꯏꯔꯤꯛ ꯄꯥꯈꯤꯕꯁꯤꯡꯗ ꯌꯥꯎꯈꯤꯕ ꯑꯃ ꯃꯤꯀꯨꯞ ꯑꯁꯤꯗ ꯈꯪꯅꯤꯡ ꯅꯤꯡꯁꯤꯡꯉꯛꯏ ꯃꯍꯥꯛꯀꯤ ꯅꯨꯄꯤꯗꯗꯤ ꯋꯥꯐꯝ ꯑꯁꯤ ꯇꯝꯊꯣꯛꯄ ꯅꯠꯇꯦ ꯃꯍꯥꯛ ꯃꯁꯥ ꯈꯛꯇꯅꯤ ꯈꯟꯖꯔꯤꯕꯁꯤ ꯃꯆꯤꯜꯗ ꯑꯁꯨꯝꯅ ꯁꯣꯜꯂꯤ ꯑꯩꯅ ꯁꯤꯡꯅꯔꯤꯕꯁꯤ ꯁꯣꯏꯗꯅ ꯑꯣꯏꯔꯝꯕ ꯇꯥꯏ ꯃꯃꯥꯡꯒꯤ ꯃꯇꯝꯗ ꯑꯩꯅ ꯃꯍꯩ ꯂꯥꯏꯁꯣꯟ ꯇꯤꯟꯁꯣꯟ ꯀꯌꯥ ꯌꯥꯎꯔꯕ ꯂꯥꯏꯔꯤꯛ ꯀꯌా ꯑꯩꯅ ꯐꯪꯍꯧꯈꯤꯕꯗꯣ ꯂꯥꯏꯔꯤꯛꯁꯤꯡ ꯑꯗꯨ ꯑꯩꯅ ꯃꯃꯨꯠ ꯇꯥꯅ ꯄꯥꯔꯕꯗ ꯌꯥꯎꯈꯤꯕ ꯊꯦꯡꯅꯈꯤꯕꯁꯤꯡ ꯑꯗꯨ ꯅꯤꯡꯁꯤꯡꯖꯔꯛꯄꯗ ꯁꯒꯣꯜ ꯑꯗꯣ ꯁꯣꯏꯗꯅ ꯑꯣꯏꯒꯅꯤ ꯈꯨꯜ ꯑꯁꯤꯗ ꯃꯔꯨ ꯐꯛꯅ ꯃꯥꯡꯈ꯭ꯔꯕ ꯁꯒꯣꯜ ꯊꯧꯕ ꯂꯥꯏ ꯑꯗꯨꯒꯤ ꯁꯒꯣꯜ ꯑꯗꯨ ꯑꯣꯏꯔꯒꯅꯤ ꯁꯣꯏꯗ꯭ꯔꯤ ꯑꯩꯅ ꯁꯤꯡꯅꯔꯤꯕꯗꯣ ꯁꯣꯏꯗ꯭ꯔꯤ ꯈꯨꯜ ꯑꯁꯤꯗ ꯏꯀꯨꯏ ꯀꯨꯏꯗꯅ ꯁꯒꯣꯜ ꯊꯧꯕ ꯃꯀꯣꯛ ꯌꯥꯎꯗꯕ ꯂꯥꯏ ꯑꯗꯣ ꯁꯥꯐꯣꯡꯂꯛꯂꯒꯅꯤ ꯀꯅꯥꯅ ꯀꯟꯕꯤꯒꯅꯤ ꯑꯩꯅꯁꯨ ꯃꯗꯨꯒꯤ ꯃꯔꯝꯗ ꯃꯥꯏ ꯑꯣꯟꯁꯤꯜꯂꯣꯏ ꯈꯨꯜ ꯑꯁꯤꯅ ꯋꯥꯅ ꯇꯥꯔꯕꯁꯨ ꯂꯥꯏꯑꯣꯏꯈ꯭ꯔꯕ ꯈꯨꯜꯂꯥꯛꯄꯁꯤꯡ ꯅꯈꯣꯏꯅ ꯂꯝꯕꯤ ꯑꯁꯤ ꯌꯥꯜꯂꯝꯃꯅꯤꯀꯣ ꯑꯩꯕꯨ ꯀꯌꯥꯗ ꯍꯟꯊꯅ ꯈꯟꯈꯤꯕ ꯑꯩꯅ ꯍꯥꯏꯖꯈꯤꯕ ꯀꯌꯥ ꯅꯣꯡꯃꯇꯁꯨ ꯇꯥꯈꯤꯗꯕꯅꯤ ꯐꯠꯈꯤꯗ꯭ꯔꯕ ꯂꯥꯟꯃꯩ ꯃꯍꯥꯛ ꯈꯛꯇꯒꯤ ꯇꯥꯈꯤꯕꯅꯤ ꯑꯗꯨ ꯈꯛꯇ ꯅꯠꯇꯦ ꯃꯃꯥꯡꯒꯤ ꯃꯇꯝꯗ ꯈꯨꯜ ꯑꯁꯤꯗ ꯂꯥꯛꯂꯝꯕ ꯑꯍꯩꯕ ꯃꯥꯏꯕꯗꯣ ꯇꯣꯂꯦꯟꯗꯣ ꯃꯍꯥꯛꯀꯤ ꯃꯄꯥꯎ ꯈꯛꯇ ꯇꯥꯈꯤꯕꯅꯤ ꯑꯩꯅ ꯀꯌꯥꯔꯛ ꯈꯨꯜꯂꯥꯛꯄ ꯊꯥꯡꯇꯦ ꯅꯍꯥꯛꯅ ꯍꯤꯡꯂꯤꯉꯩꯗ ꯍꯥꯏꯈꯤꯕꯅꯤ ꯑꯗꯨꯕꯨ ꯅꯍꯥꯛ ꯊꯛꯇꯒꯤ ꯍꯧꯅ ꯈꯨꯜ ꯑꯁꯤꯒꯤ ꯈꯨꯜꯂꯥꯛꯄ ꯑꯣꯏꯔꯛꯄ ꯄꯥꯏꯊꯧ ꯁꯣꯗ ꯃꯉꯥꯏ ꯑꯩꯒꯤ ꯋꯥ ꯃꯅꯥꯗꯕꯨ ꯍꯥꯞꯈꯤꯗꯦ ꯍꯧꯖꯤꯛꯇꯤ ꯅꯈꯣꯏ ꯂꯥꯏꯔꯝꯂꯦꯟꯗꯒꯤ ꯅꯃꯤꯠ ꯊꯤꯠꯅ ꯌꯦꯡꯖꯔꯣ ꯈꯨꯜ ꯑꯁꯤ ꯍꯧꯖꯤꯛ ꯀꯔꯝꯅ ꯇꯧꯔꯛꯄ ꯀꯔꯤ ꯑꯣꯏꯔꯛꯄ ꯍꯥꯏꯕꯗꯣ ꯑꯩꯅ ꯐꯪꯖꯔꯛꯈꯤꯕ ꯂꯥꯏꯔꯤꯛꯁꯤꯡ ꯑꯁꯤ ꯑꯩꯅ ꯀꯌꯥꯗ ꯋꯥꯅ ꯍꯣꯠꯅꯗꯨꯅ ꯐꯪꯈꯤꯕꯅꯣ ꯃꯃꯥꯡꯒꯤ ꯃꯇꯝꯗ ꯈꯨꯜ ꯑꯁꯤꯗ ꯂꯩꯔꯝꯕ ꯂꯥꯏ ꯇꯤꯟꯒꯤ ꯃꯔꯝꯗ ꯈꯪꯕ ꯂꯣꯟꯅ ꯂꯥꯏ ꯁꯥꯟꯅꯔꯝꯕ ꯑꯍꯜꯁꯤꯡꯗꯒꯤ ꯑꯩꯅ ꯃꯈꯣꯏꯒꯤ ꯊꯧꯒꯜ ꯐꯪꯖꯗꯨꯅ ꯄꯣꯠꯂꯝꯁꯤꯡ ꯑꯁꯤ ꯐꯪꯈꯤꯕꯅꯤꯗꯣ ꯏꯁꯝ ꯆꯝꯅ ꯅꯈꯣꯏꯅꯗꯤ ꯀꯔꯝꯅ ꯐꯪꯕ ꯉꯝꯒꯅꯤ ꯑꯣ ꯁꯒꯣꯜ ꯊꯧꯕ ꯂꯥꯏ ꯃꯍꯥꯛꯅ ꯌꯦꯀꯥꯏꯔꯝꯗꯥꯏꯗ ꯃꯍꯥꯛꯅ ꯇꯣꯡꯒꯗꯧꯔꯤꯕ ꯁꯒꯣꯜ ꯑꯗꯨ ꯃꯗꯨ ꯍꯥꯟꯅ ꯁꯥꯐꯣꯡꯍꯜꯂꯤ ꯍꯥꯏꯕꯗꯣ ꯃꯁꯤ ꯁꯣꯏꯗꯅ ꯑꯣꯏꯕ ꯇꯥꯏ ꯑꯗꯨꯗꯤ ꯑꯩꯈꯣꯏ ꯀꯔꯝꯅ ꯇꯧꯁꯤꯒꯦ ꯈꯨꯜ ꯑꯁꯤꯗ ꯑꯩꯈꯣꯏꯅ ꯁꯨꯝ ꯂꯩꯁꯤꯜꯂꯕꯗꯤ ꯅꯣꯡꯃ ꯅꯠꯇ꯭ꯔꯒ ꯅꯣꯡꯃꯗꯤ ꯑꯩꯈꯣꯏꯁꯨ ꯈꯨꯗꯣꯡꯊꯤꯕ ꯅꯪꯂꯛꯄ ꯌꯥꯏ ꯍꯣꯏꯗꯍꯩ ꯌꯨꯝ ꯑꯁꯤ ꯆꯦꯛꯁꯤꯟꯅ ꯂꯩꯁꯤꯜꯂꯒ ꯂꯣꯏꯔꯦ ꯆꯍꯤ ꯀꯨꯝꯖꯥ ꯀꯌꯥ ꯆꯥꯅꯕ ꯑꯆꯥ ꯑꯊꯛ ꯃꯔꯨ ꯃꯔꯥꯡ ꯆꯦꯡ ꯐꯧ ꯂꯣꯏꯅꯃꯛ ꯂꯣꯛꯁꯤꯜꯂꯒ ꯊꯝꯂꯕꯁꯤꯗꯤ ꯀꯔꯤꯒꯤ ꯑꯗꯨꯛ ꯑꯩꯅ ꯋꯥꯔꯨꯒꯅꯤ ꯑꯩꯈꯣꯏ ꯈꯛꯇ ꯍꯤꯡꯂꯒ ꯂꯣꯏꯔꯦ ꯃꯈꯣꯏꯁꯤꯡ ꯑꯁꯤꯗꯤ ꯎꯠꯀꯨꯝꯅ ꯇꯨꯝꯖꯈꯤꯁꯅꯨ ꯀꯥꯔꯣꯡ ꯑꯗꯣ ꯑꯁꯨꯝꯅ ꯋꯥꯈꯜ ꯈꯜꯂꯤꯉꯩ ꯃꯇꯝ ꯑꯁꯤꯗ ꯃꯍꯥꯛꯀꯤ ꯂꯣꯏꯅꯕꯤ ꯁꯤꯝꯂꯥꯅ ꯇꯥꯕꯤꯔꯕ꯭ꯔꯥ ꯑꯁꯤ ꯑꯉꯥꯡꯁꯤ ꯑꯃꯨꯛꯇ ꯂꯧꯕꯤꯔꯝꯃꯣ ꯑꯩ ꯊꯪꯅꯕꯒꯤꯗꯃꯛꯇ ꯆꯠꯂꯨꯈꯤꯒꯦ ꯍꯦꯟꯖꯥꯡꯗꯣ ꯃꯈꯣꯏꯒꯤ ꯈꯔ ꯃꯔꯥꯡ ꯀꯥꯏꯌꯦ ꯈꯔ ꯍꯦꯛꯎ ꯂꯥꯎ ꯍꯥꯏꯗꯨꯅ ꯍꯥꯏꯔꯛꯄꯅꯤ ꯑꯩ ꯀꯨꯏꯔꯛꯂꯣꯏ ꯋꯥꯍꯩ ꯀꯌꯥꯁꯤ ꯍꯥꯏꯔꯝꯂꯒ ꯁꯤꯝꯂꯥꯗꯣ ꯄꯔꯞ ꯄꯔꯞ ꯃꯈꯣꯏꯒꯤ ꯊꯪꯅꯕ ꯂꯨꯡꯂꯥ ꯍꯣꯏꯒꯤ ꯃꯌꯨꯝꯗ ꯆꯠꯈꯤꯔꯝꯃꯤ ꯀꯥꯔꯣꯡꯗꯣ ꯃꯆꯤꯜꯗ ꯑꯁꯨꯝꯅ ꯁꯣꯟꯖꯩ ꯉꯥꯏꯍꯥꯛ ꯂꯩꯔꯕꯗꯤ ꯅꯨꯃꯤꯗꯥꯡ ꯋꯥꯏꯔꯝꯗꯤ ꯑꯣꯏꯁꯤꯜꯂꯛꯑꯅꯤꯁꯤ ꯃꯥꯡꯅ ꯍꯤꯟꯖꯥꯡ ꯍꯪꯕ ꯆꯠꯂꯤꯅꯤ ꯁꯤꯕꯣ
खरा थुरौको आइसा थोइबिया आइसादी साकु लाम्ब्रने इसागी माइथोंग असे सुसुक थाना उरिसिबो मसानुपी अदुना इपा आइदी साकलामदे इपा ngasiगी numitadi wari amate libiyo wari yamna taningi koire wari libini haraga libiraktabase ngasidagi de amuk libiroko karong ado mon minok amaga loinana haisa thoibina haibasidi lithok singaidna nahal makhaidi pasu kaururi ngasidagi dine isagi ne wari oina liraga leiraga dabani she taro ipa na ligadru wari asi munna tauko hoipa munna taragi libirao karongna thaina mamangaida singnung turel kauba turela makhak leirami turela si asuki matik ising luna senba turela mani turela sige torbanda turel khong kauba khunganga makhak leirami do turel khong kauba khunganga sida miyoi kaya mana pak sanataba khunganga mani masida leiriba mi khudingmak singnung turel sidagi ising singase saba thakpa loinamak taunarami do nongmagi numitta naiton poksaba mamagi tompok nipa makhak leirami lukhrabi masani mapa su mahangna piklingai de laikhiri layok tinokpa tawbadagi mama na naiton poi haidana masanu pa sige maming tompok haina su koloido nongmagi numittani tompok mama do laitre haidana koiti thi mama laitre badi mahaksu mayumda mathanda laibase akiba ma oiramido bashada mama laitre haina koiti thirakpada makhoi khul turel khong kauba khullasi sinma tungna thiri adubu mama do phangwa kauba leiramde do mama bu karai satrabanu khan koiti thiba haure e tompok ado balemi ma pokpi kari lamda bu laibno ima nasana leira khulak khun sinma thungna thirabasu ima bu phangba kauba leitre do kiku phonglo ima nasa ima yaudravada yumma sidai thanda laiba ngamdre ima nasagi nakta khongdoi hul tambiraklo asumna kauduna tompok ado singung turel gi mapal tamna la ami khul koina thirabasu mama phangdrabada mahaksu upai leite turel ban tamna lakli turel adu da amuk makhut ani ado konsan mama adu butana bhaidna kauri mama thenbi adudi numidang gi sara nongkhana nabagi damak turel gi khongnung amada nga fari boiri masada hairam taklamdi mathantani lakli basi khongi miyoi ga hauraga lakminarabadi nga yamna faba phangaroi maramasina mahak mathanda la ami masana kauduna turel mapal da laklabada mama du sutari panthadi mama do long kholaga leirambado tongol adu khwang di epi long adu pai kakhala i pari bungo ima sida leine he nangbu kari gino ima bu koi kauri bado ima lei ima gi di pari tompok o nama leine he isa gi ne numidangi ngamu oina ba ngaram taret pharamani do la isa laklabadi ai khoyani ko yumda karasi imai thandani laklibasi khongi miyoi singalak minarabadi nga kauba mata pharoi maram asinai thandala ambani tu yengutu tongol manungda yauriba nga mayamasi maitei ngamusu yauri ngaki jausu yauri phabonga su yauri yengutu masani pa tompok ado mama na farakliba nga ado mama gi makhwangdi yepliba tongol ado thangatuna yengi palemi ma pokpi non thongna su yam khridei ma ima na ngasi pharak wasidi kaya da nungai rabano ima nasana kaya di kuire nga saba yaton tangba phanglakraba adu bima ima nung sibi ngasi di ima na nasagi na famna nga si saw hayan tam khraboiri la oima mam silakle matam mase yum de karasido nasai di saklamna loiri lairak khulak khun sin mathungna ima buthi rabani imana nasai ngonde khajik thapau hairam taklam labadi nasana koithi thino waram libasi waram loido pale mama thembina ima sune isabu angakpa ama oina khudol tamgi haidena taklam drabani isa khakta natti ima gati naba ita singadesu karimata hairam banatti ala ola okarasi turel khongbala sida koine laithaba fatti mamsilak labadi khuman ibado bhaksu saphunglak lagani asumna mama sado tungda mangda tha mayum maikai tamna khongsalak lami mayum yaurabada tompok mama na farak liba nga yauraba tonggola no pai imung tamna parap sesin khri mama thembina masagi ingau jaba harau jaba matawda ubada momon minok amatam asumna hairi ai bango
ꯃꯪꯒꯣꯜꯁꯤꯗ ꯉꯥ ꯑꯗꯨ ꯈꯟꯗꯣꯛꯁꯤ ꯄꯨꯊꯣꯔꯛꯑꯣ ꯏꯃꯨꯡꯗꯒꯤ ꯀꯣꯝꯄꯥꯛ ꯑꯆꯧꯕꯗꯃꯒ ꯄꯨꯊꯣꯔꯛꯎ ꯑꯗꯨꯒꯅꯤ ꯁꯦꯡꯒꯥ ꯑꯆꯧꯕꯗꯨꯃꯗꯨ ꯄꯨꯊꯣꯔꯛꯎ ꯉꯥ ꯑꯁꯤ ꯃꯈꯜ ꯃꯈꯜ ꯈꯥꯏꯗꯣꯛꯁꯤ ꯉꯥꯃꯨꯒꯤꯅ ꯉꯥꯃꯨ ꯐꯥꯕꯣꯉꯥꯒꯤꯅ ꯐꯥꯕꯣꯉꯥ ꯉꯥꯀꯤꯖꯧꯒꯤꯅ ꯉꯥꯀꯤꯖꯧ ꯃꯃꯥꯅ ꯍꯥꯏꯔꯛꯂꯕꯗ ꯇꯣꯝꯄꯣꯛ ꯑꯗꯨꯁꯨ ꯃꯃꯥꯅ ꯍꯥꯏꯔꯤꯕ ꯄꯣꯠꯂꯝꯁꯤꯡ ꯑꯗꯨ ꯄꯨꯊꯣꯛꯇꯨꯅ ꯊꯝꯂꯤ ꯊꯦꯝꯕꯤ ꯑꯗꯨꯁꯨ ꯃꯈꯨꯠꯅ ꯄꯥꯏꯔꯛꯄ ꯂꯣꯡ ꯑꯗꯨ ꯃꯐꯝ ꯆꯥꯅ ꯊꯝꯂꯝꯂꯤ ꯑꯗꯨꯒ ꯃꯍꯥꯛꯁꯨ ꯃꯪꯒꯣꯜ ꯊꯝꯅ ꯀꯥꯈꯠꯂꯛꯏ ꯍꯧꯖꯤꯛꯇꯤ ꯃꯃꯥ ꯃꯆꯥ ꯑꯗꯨ ꯐꯥꯔꯛꯂꯤꯕ ꯉꯥ ꯑꯗꯨ ꯃꯈꯟ ꯃꯈꯟ ꯈꯟꯗꯣꯛ ꯍꯧꯔꯛꯂꯤ ꯑꯁꯨꯝ ꯈꯜꯂꯛꯄꯗ ꯉꯥꯃꯨꯒꯤꯅ ꯉꯥꯃꯨ ꯐꯥꯕꯣꯉꯥꯒꯤꯅ ꯐꯥꯕꯣꯉꯥ ꯉꯥꯀꯤꯖꯧꯒꯤꯅ ꯉꯥꯀꯤꯖꯧ ꯈꯟꯗꯣꯔꯛꯂꯕꯗ ꯆꯩꯔꯛꯁꯤꯗ ꯇꯣꯝꯄꯣꯛ ꯑꯗꯨ ꯀꯔꯤꯒꯨꯝꯕ ꯑꯃ ꯅꯤꯡꯁꯤꯡꯉꯛꯄꯒꯨꯝ ꯉꯁꯥꯏ ꯃꯈꯩ ꯃꯥꯏꯊꯣꯡ ꯃꯀꯥ ꯂꯥꯝꯅ ꯂꯩꯔꯝꯕꯗꯣ ꯍꯧꯖꯤꯛꯇꯤ ꯃꯥꯏꯊꯣꯡ ꯑꯗꯨ ꯏꯃꯪ ꯃꯛꯁꯟ ꯃꯃꯥꯕꯨ ꯌꯦꯡꯅ ꯁꯨꯝꯅ ꯍꯥꯏꯔꯛꯏ ꯄꯂꯦꯝ ꯏꯃꯥ ꯄꯣꯛꯄꯤ ꯏꯃꯥꯅ ꯉꯁꯤ ꯇꯨꯔꯦꯜꯒꯤ ꯈꯣꯡꯅꯨꯡꯗꯒꯤ ꯐꯥꯔꯛꯂꯤꯕ ꯉꯥꯁꯤꯡ ꯑꯁꯤꯗꯤ ꯑꯣꯟꯊꯣꯛꯅ ꯌꯥꯝꯈ꯭ꯔꯦꯗ ꯄꯂꯦꯝ ꯑꯗꯨꯕꯨ ꯄꯂꯦꯝ ꯏꯃꯥꯅ ꯐꯥꯔꯛꯂꯤꯕ ꯉꯥꯁꯤꯡ ꯑꯁꯤꯗꯤ ꯃꯄꯤ ꯃꯄꯥ ꯑꯣꯏꯔꯕ ꯉꯥ ꯉꯥꯛꯇꯅꯤꯗꯣ ꯃꯄꯤ ꯃꯄꯥꯁꯤꯡꯁꯤ ꯏꯃꯥꯅ ꯐꯥꯔꯛꯂꯕꯗ ꯃꯆꯥ ꯑꯣꯏꯍꯧꯕꯁꯤꯡ ꯑꯗꯨꯗꯤ ꯃꯃꯥ ꯃꯄꯥꯕꯨ ꯎꯗ꯭ꯔꯕꯗ ꯀꯔꯤ ꯑꯣꯏꯔꯝꯒꯅꯤ ꯄꯂꯦꯝ ꯃꯁꯥꯒꯤ ꯊꯥꯖꯗꯅ ꯍꯪꯂꯛꯄ ꯋꯥꯍꯪ ꯑꯁꯤꯗ ꯃꯃꯥ ꯊꯦꯝꯕꯤ ꯑꯗꯨ ꯏꯉꯛꯏ ꯃꯣꯟ ꯃꯤꯅꯣꯛ ꯑꯃꯒ ꯂꯣꯏꯅꯅ ꯃꯆꯥꯗ ꯁꯨꯝꯅ ꯇꯝꯃꯛꯏ ꯄꯥꯔꯤ ꯇꯣꯝꯄꯣꯛ ꯏꯕꯨꯡꯉꯣ ꯃꯗꯨꯒꯤꯗꯤ ꯊꯣꯏꯅ ꯈꯜꯂꯨꯒꯅꯨꯗꯣ ꯑꯩꯈꯣꯏꯅ ꯐꯥꯔꯛꯂꯤꯕ ꯉꯥ ꯑꯁꯤ ꯃꯁꯤꯒꯤꯗꯃꯛ ꯃꯤꯑꯣꯏꯕ ꯑꯩꯈꯣꯏꯗ ꯃꯄꯨ ꯃꯍꯥꯛꯅ ꯆꯩꯕꯤ ꯆꯩꯊꯦꯡ ꯄꯤꯒꯗꯕ ꯅꯠꯇꯦꯗꯣ ꯃꯁꯤꯗꯤ ꯇꯥꯏꯕꯪꯆꯥ ꯑꯣꯏꯕ ꯑꯩꯈꯣꯏꯒꯤ ꯆꯤꯟꯖꯥꯛꯅꯤꯗꯣ ꯃꯄꯤ ꯃꯄꯥꯁꯤꯡ ꯑꯁꯤ ꯏꯃꯥꯅ ꯐꯥꯔꯛꯂꯤꯕꯁꯤ ꯍꯥꯎꯅ ꯆꯥꯒꯗꯕꯅꯤ ꯑꯗꯨꯒ ꯃꯈꯣꯏꯒꯤ ꯃꯆꯥꯁꯤꯡ ꯑꯗꯨꯁꯨ ꯃꯇꯝ ꯈꯔꯒꯤ ꯃꯇꯨꯡ ꯇꯨꯔꯦꯜꯗꯨꯗ ꯑꯗꯨꯃꯛ ꯆꯥꯎꯕ ꯁꯦꯔꯦꯞ ꯐꯥ ꯅꯣꯡꯃ ꯅꯠꯇ꯭ꯔꯒ ꯅꯣꯡꯃꯗꯤ ꯀꯅꯥꯒꯨꯝꯕ ꯑꯃꯒꯤ ꯃꯈꯨꯠꯅ ꯐꯥꯗꯨꯅ ꯁꯔꯥ ꯅꯣꯡꯗꯝꯈꯤꯕ ꯁꯣꯏꯔꯣꯏꯗꯕꯅꯤꯀꯣ ꯑꯁꯤꯅꯤ ꯂꯦꯝꯂꯩ ꯉꯥꯒꯤ ꯃꯄꯣꯛ ꯍꯥꯏꯕꯗꯣ ꯑꯗꯨꯕꯨ ꯏꯕꯨꯡꯉꯣ ꯇꯥꯏꯕꯪ ꯃꯤ ꯑꯩꯈꯣꯏꯅ ꯇꯧꯔꯤꯕꯁꯤ ꯃꯤꯅꯨꯡꯁꯤ ꯂꯩꯇꯕ ꯊꯕꯛ ꯑꯃꯗꯤ ꯅꯠꯇꯦꯀꯣ ꯃꯁꯤꯗꯤ ꯑꯩꯈꯣꯏꯒꯤ ꯆꯤꯟꯖꯥꯛꯅꯤ ꯃꯄꯨ ꯃꯍꯥꯛꯅ ꯑꯩꯈꯣꯏꯒꯤ ꯑꯣꯏꯅ ꯁꯦꯝꯈ꯭ꯔꯕꯅꯤ ꯃꯁꯤꯒꯤꯗꯃꯛ ꯀꯔꯤꯒꯤꯅꯣ ꯏꯆꯥꯅ ꯃꯥꯏꯊꯣꯡ ꯑꯗꯨ ꯅꯨꯡꯁꯨꯛ ꯅꯨꯡꯖꯥꯅꯅ ꯂꯩꯔꯤꯕꯗꯣ ꯇꯣꯝꯄꯣꯛꯅ ꯑꯃꯨꯛ ꯍꯪꯂꯛꯏ ꯄꯂꯦꯝ ꯏꯃꯥ ꯄꯣꯛꯄꯤ ꯉꯁꯤ ꯏꯃꯥꯅ ꯐꯥꯔꯛꯂꯤꯕꯁꯤ ꯅꯆꯥꯅ ꯉꯁꯥꯏꯗꯒꯤ ꯀꯣꯏꯔꯛ ꯑꯣꯠꯇꯨꯅ ꯌꯦꯡꯕꯗ ꯃꯄꯤ ꯃꯄꯥ ꯑꯣꯏꯔꯕ ꯉꯥꯁꯤꯡ ꯑꯁꯤꯒꯤ ꯃꯆꯥ ꯐꯤꯁꯛ ꯑꯃꯠꯇ ꯐꯥꯎꯕ ꯍꯦꯛ ꯌꯥꯎꯔꯛꯇꯦꯗꯣ ꯄꯂꯦꯝ ꯑꯗꯨꯕꯨ ꯄꯂꯦꯝ ꯉꯥꯁꯤꯡ ꯑꯁꯤ ꯎꯕꯗ ꯅꯆꯥꯒꯤ ꯊꯃꯣꯏꯗ ꯋꯥꯍꯪ ꯑꯃꯗꯤ ꯏꯃꯥꯗ ꯍꯪꯅꯤꯡꯂꯛꯏꯗꯣ ꯅꯆꯥꯅ ꯉꯁꯤ ꯍꯪꯒꯗꯧꯔꯤꯕꯁꯤ ꯁꯦꯡꯅ ꯄꯥꯎꯈꯨꯝ ꯄꯤꯕꯤꯌꯣꯗꯣ ꯏꯃꯥ ꯃꯁꯥꯒꯤ ꯑꯁꯤꯒꯨꯝꯂꯕ ꯃꯑꯣꯡ ꯑꯁꯤꯗ ꯊꯦꯝꯕꯤ ꯑꯗꯣ ꯑꯉꯛꯄ ꯑꯃꯗꯤ ꯑꯗꯨꯃꯛ ꯏꯔꯣꯏꯅꯔꯤ ꯑꯗꯨꯕꯨ ꯈꯨꯝꯗꯕꯗꯤ ꯌꯥꯗꯕꯅ ꯃꯁꯥꯅ ꯊꯃꯣꯏ ꯁꯣꯛꯅ ꯅꯨꯡꯉꯥꯏꯇ꯭ꯔꯤꯕꯗꯣ ꯃꯗꯨꯗꯗꯤ ꯀꯣꯛꯍꯜꯂꯒꯦ ꯈꯟ ꯄꯥꯎꯈꯨꯝ ꯑꯗꯨ ꯄꯤꯔꯒꯦ ꯍꯪꯂꯧ ꯍꯥꯏꯗꯅ ꯃꯆꯥꯗ ꯑꯌꯥꯕꯗꯨ ꯄꯤꯔꯤ ꯇꯣꯝꯄꯣꯛ ꯑꯗꯨ ꯃꯄꯤꯔꯥꯁꯦꯟ ꯃꯃꯥꯗ ꯁꯨꯝꯅ ꯍꯪꯖꯔꯛꯏ ꯄꯂꯦꯝ ꯏꯃꯥ ꯄꯣꯛꯄꯤ ꯀꯨꯏꯔꯦ ꯃꯇꯝ ꯀꯌꯥꯁꯤ ꯅꯆꯥ ꯑꯩꯁꯨ ꯍꯧꯖꯤꯛꯇꯤ ꯆꯥꯎꯕ ꯁꯔꯦꯞ ꯐꯥꯔꯦ ꯏꯃꯥꯅ ꯍꯛꯅ ꯅꯣꯡꯃꯇꯁꯨ ꯅꯆꯥ ꯑꯁꯤꯕꯨ ꯂꯩꯔꯛ ꯀꯨꯟꯊꯣꯡ ꯋꯥꯡꯃꯗ ꯃꯔꯝ ꯆꯥꯗꯅ ꯂꯥꯟꯍꯟꯈꯤꯗꯗꯣ ꯏꯃꯥ ꯑꯗꯨꯕꯨ ꯏꯃꯥ ꯅꯆꯥ ꯑꯩꯅ ꯑꯁꯨꯛ ꯆꯥꯎꯕ ꯁꯔꯦꯞ ꯐꯥꯔꯁꯤ ꯐꯥꯎꯕ ꯅꯆꯥꯅ ꯇꯠꯇꯅ ꯍꯪꯈꯤꯕ ꯋꯥꯍꯪ ꯑꯗꯨꯗꯤ ꯏꯃꯥꯅ ꯉꯁꯤ ꯐꯥꯎꯕ ꯄꯥꯎꯈꯨꯝ ꯄꯤꯕꯤꯔꯛꯇ꯭ꯔꯤꯗꯣ ꯉꯁꯤꯗꯤ ꯏꯃꯥꯅ ꯄꯥꯎꯈꯨꯝ ꯑꯗꯣ ꯅꯆꯥ ꯑꯩꯒꯤ ꯏꯐꯝꯗ ꯐꯣꯡꯂꯣ ꯑꯩꯒꯤ ꯑꯄꯣꯛꯄ ꯏꯄꯥ ꯑꯗꯣ ꯂꯝꯂꯦꯟ ꯀꯔꯤꯗ ꯂꯩꯈꯤꯕꯅꯣ ꯏꯃꯥ ꯑꯩꯅ ꯍꯦꯛ ꯄꯣꯛꯂꯛꯄꯗꯒꯤ ꯏꯄꯥ ꯀꯧꯒꯗꯕ ꯃꯤꯁꯛ ꯑꯗꯣ ꯉꯁꯤ ꯐꯥꯎꯕ ꯃꯤꯠꯇ ꯎꯔꯤꯌꯣ ꯏꯃꯥ ꯑꯁꯦꯡꯕ ꯌꯥꯋꯥ ꯑꯗꯣ ꯏꯃꯥꯅ ꯅꯆꯥꯒꯤ ꯐꯝꯗ ꯁꯦꯡꯅ ꯇꯝꯕꯤꯌꯨꯗꯣ ꯉꯁꯤ ꯅꯆꯥꯅ ꯍꯪꯂꯤꯕꯁꯤ ꯏꯃꯥꯅ ꯁꯦꯡꯅ ꯄꯥꯎꯈꯨꯝ ꯄꯤꯔꯛꯀꯅꯤ ꯍꯥꯏꯕꯁꯨ ꯅꯆꯥꯒꯤ ꯊꯃꯣꯏꯅ ꯆꯦꯠꯅ ꯅꯤꯡꯖꯔꯤꯕꯅꯤ ꯏꯃꯥ ꯇꯁꯦꯡꯅꯃꯛꯇꯤ ꯇꯣꯝꯄꯣꯛꯀꯤ ꯃꯄꯥ ꯂꯩꯈꯤꯗꯦ ꯍꯥꯏꯕꯗꯣ ꯃꯃꯥ ꯑꯣꯏꯔꯤꯕꯤ ꯊꯦꯝꯕꯤ ꯑꯁꯤꯅ ꯉꯁꯤ ꯐꯥꯎꯕ ꯅꯣꯡꯃꯇꯁꯨ ꯈꯪꯍꯟꯈꯤꯕ ꯂꯩꯇꯦ ꯃꯆꯥꯒꯤ ꯃꯐꯝꯗ ꯃꯆꯥꯁꯤꯅ ꯀꯌꯥꯔꯛ ꯄꯤꯛꯂꯤꯉꯩꯗꯒꯤ ꯍꯧꯅ ꯋꯥꯍꯪ ꯀꯌꯥ ꯃꯄꯥ ꯃꯁꯛ ꯇꯥꯛꯎ ꯃꯄꯥ ꯀꯔꯥꯏꯗ ꯂꯩ ꯇꯣꯏꯅ ꯍꯪꯂꯛꯈꯤ ꯑꯗꯨꯕꯨ ꯃꯍꯥꯛꯅ ꯋꯥꯍꯪꯁꯤꯡ ꯑꯗꯨ ꯀꯛꯊꯠꯈꯤ ꯄꯥꯎꯈꯨꯝ ꯄꯤꯈꯤꯗꯦ ꯑꯗꯨꯕꯨ ꯉꯁꯤꯗꯤ ꯃꯆꯥ ꯑꯁꯤ ꯆꯥꯎꯕ ꯁꯔꯦꯞ ꯐꯥꯔꯦ ꯄꯥꯎꯈꯨꯝ ꯄꯤꯗ꯭ꯔꯕꯗꯤ ꯀꯔꯤꯒꯨꯝꯕ ꯈꯨꯗꯣꯡꯊꯤꯕ ꯑꯃꯗꯤ ꯃꯆꯥꯒꯤ ꯄꯨꯟꯁꯤꯗ ꯁꯣꯏꯗꯅ ꯊꯣꯛꯂꯒꯅꯤ ꯍꯥꯏꯕꯁꯤ ꯊꯦꯝꯕꯤꯒꯤ ꯃꯄꯨꯛꯅꯤꯡꯗꯁꯨ ꯅꯤꯡꯖꯔꯛꯏ ꯎꯄꯥꯏ ꯂꯩꯇꯦ ꯃꯍꯥꯛꯁꯨ ꯃꯄꯨꯔꯣꯏꯕ ꯂꯩꯈꯤꯗꯦ ꯍꯥꯏꯕꯗꯣ ꯃꯆꯥꯒꯤ ꯃꯐꯝꯗꯗꯤ ꯈꯪꯍꯟꯅꯤꯡꯂꯝꯗꯦ ꯃꯄꯨꯔꯣꯏꯕ ꯂꯩꯈꯤꯗ꯭ꯔꯦ ꯂꯥꯏꯑꯣꯏꯈ꯭ꯔꯦ ꯍꯥꯏꯕꯗ ꯃꯆꯥꯅꯨꯄꯥ ꯑꯁꯤ ꯊꯃꯣꯏ ꯃꯆꯦꯠ ꯇꯥꯅ ꯀꯥꯏꯕꯗꯣ ꯃꯍꯥꯛꯅ ꯌꯦꯡꯕ ꯄꯥꯝꯂꯝꯗꯦ ꯃꯔꯝ ꯑꯁꯤꯅ ꯃꯍꯥꯛ ꯋꯥ ꯊꯩꯔꯒ ꯃꯆꯥꯒꯤ ꯃꯐꯝꯗ ꯑꯁꯨꯝꯅ ꯄꯥꯎꯈꯨꯝ ꯄꯤꯔꯛꯏ ꯏꯃꯥꯒꯤꯗꯤ ꯄꯥꯔꯤ ꯇꯣꯝꯄꯣꯛ ꯅꯥꯏꯇꯣꯝ ꯁꯥꯠꯄꯨ ꯐꯔꯦ ꯏꯆꯥꯅ ꯃꯇꯝ ꯀꯨꯏꯔꯕꯅꯤ ꯅꯃꯥꯅ ꯃꯇꯝ ꯑꯁꯤ ꯐꯥꯎꯕ ꯏꯆꯥꯒꯤ ꯋꯥꯍꯪ ꯑꯗꯣ ꯄꯥꯎꯈꯨꯝ ꯄꯤꯗꯕ ꯉꯥꯏꯔꯛꯄꯅꯤ ꯑꯗꯨꯕꯨ ꯉꯁꯤꯗꯤ ꯄꯂꯦꯝ ꯅꯃꯥ ꯑꯣꯏꯕꯤ ꯑꯩꯍꯥꯛꯅ ꯄꯥꯎꯈꯨꯝ ꯄꯤꯔꯒꯦꯗꯣ ꯃꯨꯟꯅ ꯇꯥꯔꯣꯗꯣ ꯌꯦꯡꯉꯨ ꯃꯐꯝ ꯑꯁꯤꯗꯒꯤ
ꯇꯨꯔꯦꯜ ꯄꯥꯟꯗ ꯁꯨꯝ ꯆꯠꯂꯒ ꯂꯥꯞꯅ ꯎꯔꯤꯕꯁꯤꯡ ꯑꯁꯤꯗ ꯅꯪꯕꯨ ꯍꯦꯛ ꯄꯣꯛꯄ ꯄꯟꯊꯧ ꯑꯗꯣ ꯃꯇꯝ ꯀꯌꯥꯗꯒꯤ ꯂꯥꯏꯅꯤꯡꯗꯨꯅ ꯂꯩꯕꯅꯤꯗꯣ ꯃꯍꯥꯛꯀꯤ ꯂꯥꯏꯅꯤꯡ ꯑꯗꯣ ꯅꯃꯥ ꯑꯩꯅ ꯀꯥꯏꯍꯟꯅꯤꯡꯗꯕꯅ ꯃꯄꯣꯛ ꯑꯁꯤꯃꯒꯤ ꯀꯠꯊꯣꯛꯈ꯭ꯔꯕ ꯅꯄꯥ ꯑꯗꯣ ꯅꯍꯥꯛꯀꯤ ꯅꯐꯝꯗ ꯉꯁꯤ ꯐꯥꯎꯕ ꯍꯥꯏꯗꯕꯅꯤ ꯑꯗꯨꯕꯨ ꯉꯁꯤꯗꯤ ꯅꯃꯥ ꯑꯩ ꯈꯥꯡꯕ ꯉꯝꯗ꯭ꯔꯤ ꯅꯃꯥꯅ ꯍꯥꯏꯔꯤꯕ ꯑꯁꯤꯃꯛꯅꯤ ꯅꯍꯥꯛꯀꯤ ꯄꯟꯊꯧ ꯑꯗꯣ ꯑꯥꯗ ꯑꯣꯏꯔꯤꯕꯁꯤꯡ ꯑꯁꯤꯗ ꯄꯨꯟꯁꯤꯒꯤ ꯑꯣꯏꯅ ꯀꯠꯊꯣꯛꯈ꯭ꯔꯕꯅꯤ ꯂꯥꯏꯅꯤꯡ ꯄꯔꯩ ꯁꯦꯠꯅ ꯂꯩꯈ꯭ꯔꯕꯅꯤ ꯃꯍꯥꯛꯀꯤ ꯈꯣꯡꯒꯨꯜ ꯂꯤꯕꯗ ꯏꯆꯥꯒꯤ ꯊꯣꯏꯅ ꯀꯥꯟꯅꯕ ꯐꯪꯂꯣꯏ ꯅꯃꯥ ꯑꯩꯅꯁꯨ ꯄꯥꯝꯗꯦ ꯃꯗꯨꯒꯤ ꯋꯥ ꯇꯣꯛꯁꯤ ꯄꯥꯔꯤ ꯇꯣꯝꯄꯣꯛ ꯁꯦ ꯃꯝꯁꯤꯜꯂꯛꯂꯦ ꯍꯧꯖꯤꯛꯇꯤ ꯅꯃꯥ ꯑꯩꯁꯨ ꯏꯁꯥ ꯁꯦꯡꯗꯣꯛꯂꯨꯔꯒꯦ ꯑꯗꯨꯒ ꯅꯨꯃꯤꯗꯥꯡꯒꯤ ꯆꯥꯛ ꯏꯟꯁꯥꯡ ꯑꯗꯨ ꯊꯣꯡꯅꯕ ꯊꯧꯔꯥꯡꯂꯒꯦꯗꯣ ꯋꯥꯍꯩ ꯀꯌꯥꯁꯦ ꯍꯥꯏꯔꯝ ꯃꯈꯥ ꯇꯥꯔꯝꯗꯅ ꯊꯦꯝꯕꯤ ꯑꯗꯣ ꯑꯗꯨꯃꯛ ꯃꯁꯥ ꯁꯦꯡꯕ ꯃꯅꯤꯡ ꯑꯗꯣꯝꯗ ꯆꯪꯈꯤꯔꯝꯃꯤ ꯃꯃꯥꯅ ꯄꯤꯔꯝꯂꯤꯕ ꯄꯥꯎꯈꯨꯝ ꯑꯗꯣ ꯇꯁꯦꯡꯅꯃꯛꯇꯤ ꯃꯆꯥ ꯑꯣꯏꯔꯤꯕ ꯇꯣꯝꯄꯣꯛ ꯑꯗꯣ ꯊꯥꯖꯔꯝꯃꯤ ꯃꯃꯥꯅ ꯃꯈꯨꯠ ꯊꯤꯟꯗꯨꯅ ꯇꯥꯛꯈꯤꯕ ꯆꯤꯡꯗꯣꯜ ꯑꯗꯨꯗ ꯃꯃꯤꯠ ꯀꯨꯞꯇꯨꯅ ꯑꯗꯨꯃꯛ ꯌꯦꯡꯗꯨꯅ ꯂꯩꯈ꯭ꯔꯤ ꯃꯁꯤꯜꯗꯁꯨ ꯑꯃꯨꯛ ꯑꯁꯨꯝꯅ ꯁꯣꯜꯂꯤ ꯀꯔꯤ ꯍꯥꯏꯕ ꯑꯩꯒꯤ ꯑꯄꯣꯛꯄꯤ ꯄꯂꯦꯝ ꯏꯃꯥꯅ ꯇꯥꯛꯄꯗ ꯃꯥꯡꯗ ꯎꯔꯤꯕ ꯆꯥꯎꯔꯕ ꯁꯤꯡꯖꯥꯎ ꯑꯁꯤꯒꯤ ꯃꯇꯣꯜꯗ ꯄꯨꯟꯁꯤꯒꯤ ꯑꯣꯏꯅ ꯀꯠꯊꯣꯛꯈ꯭ꯔꯕ ꯂꯥꯏꯅꯤꯡ ꯄꯔꯩ ꯁꯦꯠꯅ ꯂꯩꯈ꯭ꯔꯦ ꯍꯥꯏꯕ ꯑꯗꯨꯒ ꯑꯩꯒꯤ ꯄꯟꯊꯧ ꯃꯍꯥꯛꯀꯤ ꯀꯣꯂꯣꯏ ꯃꯤꯡꯂꯦꯟꯅ ꯄꯂꯦꯝ ꯏꯃꯥ ꯑꯄꯣꯛꯄꯤ ꯄꯟꯊꯧꯒꯤ ꯀꯣꯂꯣꯏ ꯃꯤꯡꯂꯦꯟꯗꯣ ꯃꯗꯨꯃꯇꯪꯗꯤ ꯍꯥꯏꯕꯤꯔꯝꯃꯨꯗꯣ ꯄꯂꯦꯝ ꯅꯆꯥ ꯑꯩꯅ ꯈꯪꯅꯤꯡꯂꯤꯕꯁꯤ ꯏꯃꯥꯅ ꯑꯃꯨꯛꯇꯪꯗꯤ ꯀꯣꯛꯊꯣꯛ ꯆꯥꯝꯊꯣꯛꯄꯤꯔꯝꯃꯨꯗꯣ ꯃꯃꯥ ꯊꯦꯝꯕꯤꯅ ꯏꯃꯨꯡꯗꯒꯤ ꯈꯣꯟꯖꯦꯜ ꯈꯔ ꯀꯜꯂꯞ ꯑꯁꯨꯝꯅ ꯂꯥꯎꯔꯛꯏ ꯅꯍꯥꯛꯄꯨ ꯄꯣꯛꯄ ꯄꯟꯊꯧ ꯑꯗꯣ ꯄꯥꯊꯧꯁꯤꯅ ꯀꯣꯂꯣꯏꯗꯣ ꯏꯃꯥꯒꯤ ꯏꯕꯨꯡꯉꯣ ꯃꯇꯝꯁꯦ ꯊꯦꯡꯂꯤ ꯅꯍꯥꯛꯁꯨ ꯉꯥꯁꯤꯡ ꯑꯗꯣ ꯆꯥꯛꯈꯨꯝ ꯑꯗꯣꯝꯗ ꯄꯨꯁꯤꯜꯂꯛꯂꯣ ꯂꯥꯛꯑꯣ ꯃꯇꯝ ꯌꯥꯝꯅ ꯊꯦꯡꯂꯤ ꯑꯣꯏꯔꯣꯏꯗꯕꯗ ꯃꯗꯨꯒꯤ ꯋꯥꯈꯜ ꯊꯥꯗꯔꯨꯔꯒꯅꯨ ꯋꯥꯍꯩ ꯀꯌꯥꯁꯤ ꯍꯥꯏꯔꯝ ꯑꯗꯨꯃꯛ ꯊꯦꯝꯕꯤ ꯑꯗꯣ ꯃꯁꯥ ꯁꯦꯡꯕ ꯃꯅꯤꯡ ꯑꯗꯣꯝꯗ ꯄꯔꯞ ꯆꯪꯈ꯭ꯔꯤ ꯃꯃꯥꯅ ꯍꯥꯏꯔꯝꯂꯤꯕ ꯃꯄꯥꯒꯤ ꯃꯃꯤꯡ ꯑꯗꯣ ꯃꯆꯤꯜꯗ ꯁꯣꯟꯗꯨꯅ ꯃꯈꯣꯏꯒꯤ ꯈꯨꯜ ꯑꯁꯤꯗꯒꯤ ꯈꯔ ꯂꯥꯞꯇꯛ ꯂꯩꯔꯤꯕ ꯆꯤꯡꯖꯥꯎ ꯑꯗꯨꯝꯅ ꯃꯨꯟꯅ ꯌꯦꯡꯉꯒ ꯂꯩꯖꯔꯤ ꯀꯔꯤ ꯍꯥꯏꯕ ꯑꯩꯕꯨ ꯄꯣꯛꯄ ꯄꯟꯊꯧ ꯃꯍꯥꯛꯀꯤ ꯃꯤꯡꯂꯦꯟ ꯀꯣꯂꯣꯏ ꯃꯤꯡꯂꯦꯟꯕꯨ ꯄꯥꯊꯧ ꯁꯅꯥ ꯀꯣꯂꯣꯏꯅꯩ ꯍꯥꯏꯕ ꯈꯪꯉꯅꯤꯗꯣ ꯁꯔꯤꯁꯧ ꯉꯁꯤꯗꯤ ꯂꯦꯜꯂꯦ ꯍꯥꯏꯔꯒ ꯄꯟꯊꯧ ꯃꯍꯥꯛꯀꯤ ꯈꯣꯡꯒꯨꯜ ꯂꯤꯔꯒꯦꯗꯣ ꯐꯪꯗꯅꯗꯤ ꯇꯣꯛꯂꯣꯏ ꯀꯔꯤꯒꯤꯗꯃꯛ ꯃꯆꯥ ꯑꯩꯕꯨ ꯅꯥꯊꯩꯔꯝ ꯂꯥꯏꯅꯤꯡ ꯄꯔꯩ ꯆꯠꯈꯤꯕꯅꯣ ꯄꯟꯊꯧ ꯃꯍꯥꯛꯀꯤ ꯃꯅꯥꯛ ꯆꯠꯇꯨꯅ ꯑꯩꯒꯤ ꯑꯁꯦꯡꯕ ꯑꯩꯅ ꯄꯥꯝꯂꯤꯕ ꯈꯨꯗꯤꯡꯃꯛ ꯐꯣꯡꯗꯣꯛꯂꯨꯔꯒꯦꯗꯣ ꯄꯥꯊꯧ ꯁꯅꯥ ꯀꯣꯂꯣꯏꯕ ꯄꯟꯊꯧ ꯅꯆꯥ ꯂꯥꯛꯄ ꯐꯥꯎꯕꯗꯤ ꯉꯥꯏꯕꯤꯔꯝꯈꯣꯀꯣ ꯋꯥꯍꯩ ꯀꯌꯥꯁꯤ ꯍꯥꯏꯔꯝ ꯈꯟꯇꯣꯛꯂꯕ ꯉꯥ ꯑꯗꯨ ꯄꯨꯗꯨꯅ ꯆꯥꯛꯈꯨꯝ ꯑꯗꯣꯝꯗ ꯑꯗꯨꯃꯛ ꯈꯣꯡꯂꯩ ꯊꯨꯅ ꯆꯪꯈ꯭ꯔꯤ ꯃꯇꯥꯡ ꯑꯁꯤꯗ ꯀꯥꯔꯣꯡꯒꯤ ꯃꯆꯥꯅꯨꯄꯤ ꯑꯗꯣ ꯃꯄꯥꯗ ꯑꯃꯨꯛ ꯑꯁꯨꯝꯅ ꯍꯪꯖꯔꯛꯏ ꯏꯄꯥ ꯅꯨꯄꯥꯗꯣ ꯑꯗꯨꯗꯤ ꯃꯥꯒꯤ ꯃꯄꯥꯗꯤ ꯁꯤꯈ꯭ꯔꯕꯅꯤꯅ ꯃꯄꯥꯗꯣ ꯐꯪꯉꯔꯣꯏꯀꯣ ꯑꯗꯨꯗꯤ ꯀꯔꯝ ꯇꯧꯗꯣꯏꯅꯣ ꯃꯍꯥꯛꯅ ꯆꯤꯡ ꯑꯗꯨꯗ ꯆꯠꯂꯕꯗꯤ ꯀꯥꯔꯣꯡꯅ ꯏꯆꯥꯇꯣꯝꯕꯤ ꯏꯄꯥꯅ ꯋꯥꯔꯤ ꯑꯁꯤ ꯂꯤꯔꯒꯦ ꯃꯈꯥ ꯇꯥꯕ ꯐꯥꯎꯕꯗꯤ ꯅꯍꯥꯛ ꯐꯖꯅ ꯇꯥꯔꯨꯀꯣ ꯑꯗꯨꯒ ꯀꯔꯤ ꯑꯣꯏꯔꯛꯏ ꯀꯔꯤ ꯇꯧꯈꯤꯒꯦ ꯍꯥꯏꯕꯗꯣ ꯅꯍꯥꯛ ꯃꯨꯟꯅ ꯄꯨꯛꯅꯤꯡ ꯆꯪꯅ ꯇꯥꯔꯣ ꯏꯄꯥ ꯋꯥꯔꯤ ꯃꯈꯥ ꯑꯃꯨꯛ ꯇꯥꯔꯒꯦꯀꯣ ꯍꯣꯏ ꯏꯄꯥ ꯑꯩ ꯇꯥꯅꯤꯡꯕꯅ ꯉꯥꯏꯕ ꯉꯝꯗ꯭ꯔꯦ ꯄ꯭ꯔꯞ ꯂꯤꯔꯣ ꯀꯥꯔꯣꯡ ꯑꯗꯣ ꯃꯣꯃꯣꯟ ꯃꯤꯅꯣꯛ ꯋꯥꯔꯤ ꯑꯗꯣ ꯃꯈꯥ ꯇꯥꯅ ꯑꯃꯨꯛ ꯂꯤꯊꯕ ꯍꯧꯔꯛꯏ ꯑꯁꯨꯝꯅ ꯅꯨꯃꯤꯗꯥꯡꯒꯤ ꯃꯇꯝ ꯑꯗꯨꯗ ꯃꯃꯥ ꯃꯆꯥ ꯑꯗꯣ ꯃꯃꯥꯅ ꯐꯔꯛꯂꯤꯕ ꯉꯥ ꯑꯗꯨ ꯊꯣꯡ ꯍꯔꯥꯎ ꯅꯨꯡꯉꯥꯏꯅ ꯆꯥꯛꯂꯦꯟ ꯑꯗꯨ ꯆꯥꯔꯝꯃꯤ ꯑꯗꯨꯕꯨ ꯇꯣꯝꯄꯣꯛ ꯃꯈꯥ ꯇꯥꯅ ꯃꯄꯥꯒꯤ ꯃꯔꯝ ꯑꯗꯣ ꯃꯃꯥ ꯊꯦꯝꯕꯤꯒꯤ ꯃꯐꯝꯗ ꯍꯪꯂꯨꯗ꯭ꯔꯤ ꯃꯍꯥꯛꯀꯤ ꯃꯄꯨꯛꯅꯤꯡꯗ ꯃꯄꯥꯒꯤ ꯈꯣꯡꯒꯨꯜ ꯂꯤꯕ ꯆꯠꯀꯦ ꯍꯥꯏꯕꯁꯤ ꯆꯞ ꯆꯥꯅ ꯈꯟꯈꯤꯔꯝꯃꯤ ꯃꯃꯥꯒꯤ ꯃꯐꯝꯗ ꯍꯥꯏꯔꯨꯔꯕꯗꯤ ꯃꯃꯥ ꯑꯁꯤꯅ ꯀꯩꯗꯧꯅꯨꯡꯗ ꯌꯥꯕ ꯀꯧꯕ ꯂꯩꯔꯣꯏ ꯃꯔꯝ ꯑꯁꯤꯅ ꯃꯍꯥꯛ ꯂꯣꯟꯅ ꯇꯨꯃꯤꯟꯅ ꯆꯠꯂꯒꯦ ꯃꯄꯨꯛꯅꯤꯡꯗ ꯂꯦꯞꯂꯤ ꯃꯃꯥ ꯊꯦꯝꯕꯤꯁꯨ ꯃꯍꯥꯛꯅ ꯍꯥꯏꯈꯤꯕꯒꯤ ꯃꯇꯨꯡ ꯏꯟ ꯃꯆꯥꯅꯨꯄꯥ ꯑꯁꯤꯅ ꯃꯍꯥꯛꯅ ꯇꯥꯛꯈꯤꯕ ꯃꯐꯝ ꯑꯗꯨꯗ ꯃꯄꯥꯒꯤ ꯈꯣꯡꯒꯨꯜ ꯂꯤꯕ ꯆꯠꯀꯅꯤ ꯍꯥꯏꯕꯁꯤ ꯊꯥꯖꯔꯝꯗꯦ ꯑꯗꯨꯅ ꯃꯍꯥꯛꯁꯨ ꯃꯈꯥ ꯇꯥꯅ ꯃꯆꯥꯒꯤ ꯃꯐꯝꯗ ꯍꯪꯂꯨꯕ ꯍꯥꯏꯔꯨꯕꯁꯨ ꯇꯧꯔꯝꯗꯦ ꯑꯁꯨꯝꯅ ꯃꯃꯥ ꯃꯆꯥ ꯑꯗꯨ ꯅꯨꯃꯤꯗꯥꯡꯒꯤ ꯆꯥꯛ ꯑꯗꯨ ꯇꯣꯛꯂꯕ ꯃꯇꯨꯡ ꯅꯨꯡꯉꯥꯏꯅ ꯑꯗꯨꯃꯛ ꯈꯣꯝꯂꯦꯟ ꯇꯨꯡꯒꯣꯟ ꯇꯥꯟꯈꯤꯔꯝꯃꯤ ꯃꯊꯪꯒꯤ ꯅꯨꯃꯤꯠꯅꯤ ꯑꯌꯨꯛ ꯑꯉꯟꯕ ꯃꯝꯂꯤꯉꯩꯗ ꯇꯣꯝꯄꯣꯛ ꯑꯗꯨ ꯉꯁꯤꯗꯤ ꯉꯟꯇꯥꯅ ꯌꯥꯍꯧꯔꯛꯂꯤ ꯃꯃꯥ ꯊꯦꯝꯕꯤ ꯑꯗꯨꯗꯤ ꯅꯤꯡꯉꯥꯏꯗꯨꯅ ꯑꯗꯨꯃꯛ ꯈꯣꯝꯂꯦꯟ ꯇꯨꯡꯒꯣꯟ ꯇꯥꯜꯂꯤ ꯃꯝꯁꯨꯛ ꯇꯧꯔꯛꯄ ꯃꯇꯝꯗꯅꯤ ꯇꯣꯝꯄꯣꯛꯅ ꯌꯥꯍꯧꯔꯛꯂꯤꯕꯗꯣ ꯌꯥꯍꯧꯔꯛꯂꯒ ꯃꯃꯥꯅ ꯇꯨꯝꯂꯤꯕ ꯀꯥ ꯑꯗꯨ ꯆꯪꯉꯛꯏ ꯑꯗꯨꯒ ꯃꯃꯥꯒꯤ ꯃꯈꯣꯡ ꯑꯗꯨ ꯁꯣꯛꯅ ꯈꯨꯔꯨꯝꯖꯔꯤ ꯃꯆꯤꯜꯗꯁꯨ ꯑꯁꯨꯝꯅ ꯁꯣꯜꯂꯤ ꯄꯂꯦꯝ ꯏꯃꯥ ꯄꯣꯛꯄꯤ ꯏꯃꯥꯅ ꯍꯪꯅ ꯄꯟꯊꯧ ꯃꯍꯥꯛꯀꯤ ꯈꯣꯡꯒꯨꯜ ꯂꯤꯅꯕꯒꯤꯗꯃꯛ ꯃꯌꯦꯛ ꯁꯦꯡꯅ ꯇꯥꯛꯄꯤꯔꯕꯅꯤꯅ ꯑꯗꯨꯕꯨ ꯏꯃꯥ ꯅꯆꯥꯅ ꯉꯁꯤ ꯀꯣꯔꯧꯅꯣꯡ ꯄꯟꯊꯧ ꯃꯥꯒꯤ ꯈꯣꯡꯒꯨꯜ ꯂꯤꯕ ꯆꯠꯂꯒꯦꯗꯣ ꯑꯗꯨꯕꯨ ꯏꯃꯥ ꯅꯆꯥꯅ ꯆꯠꯈ꯭ꯔꯦ ꯍꯥꯏꯗꯅ ꯏꯃꯥ ꯅꯨꯡꯁꯨꯛ ꯅꯨꯡꯖꯥꯅꯕ ꯋꯥꯈꯜ ꯅꯨꯡꯉꯥꯏꯇꯕꯗꯤ ꯇꯧꯒꯅꯨꯀꯣ
Nasayna panthau mahakpupu iyo mongba iran yaitam purakpa ngamba oisagi pale mima pokpi nasa khongsan jarukige asumna mamagi makhongada songna khurum lamli aduga mahaki satnaba khongsat adugi namak sem saw punglo loira matung thonggal aduna thoki rami makhogi khollasidagi uriba sauraba singja odugi maikai tam khongsan khri tompok ado